ꯍꯥꯏ, ꯉꯁꯤꯁꯦ ꯁꯦꯇꯔꯗꯦꯅꯦ꯫ ꯑꯩꯈꯣꯏꯁꯦ ꯚꯦꯖꯤꯇꯦꯕꯜ ꯃꯥꯔꯀꯦꯠꯇ ꯆꯠꯂꯤꯕ, ꯏꯟꯖꯥꯡ ꯅꯥꯄꯤ ꯈꯔ ꯂꯩꯒꯦꯅ꯫ ꯃꯃꯥꯡꯗ ꯑꯩꯅ ꯆꯠꯂꯨꯕ ꯚꯦꯖꯤꯇꯦꯕꯜ ꯃꯥꯔꯀꯦꯠꯇꯨꯅ ꯁꯨꯄꯔ ꯃꯥꯔꯀꯦꯠꯇ ꯂꯩꯕ ꯚꯦꯖꯤꯇꯦꯕꯜ ꯃꯥꯔꯀꯦꯠ, ꯑꯗꯨꯒ ꯉꯁꯤ ꯑꯩꯅ ꯆꯠꯂꯤ ꯚꯦꯖꯤꯇꯦꯕꯜ ꯃꯥꯔꯀꯦꯠꯁꯤꯅ ꯄꯨꯔꯥ ꯑꯣꯄꯟ ꯚꯦꯖꯤꯇꯦꯕꯜ ꯃꯥꯔꯀꯦꯠ ꯍꯥꯏꯇꯥꯔꯦ꯫ ꯄꯨꯔꯥ ꯑꯣꯄꯟ꯫ Open vegetable market. Open ꯑꯣꯏꯅ ꯌꯨꯝꯗ ꯌꯣꯟꯕ ꯑꯗꯨꯃꯥꯏꯅ ꯌꯣꯟꯕ꯫ ꯑꯗꯣ ꯈꯤꯇꯪꯕꯨꯗꯤ ꯊꯦꯡꯖꯤꯜꯂꯛꯑꯦ, ꯄꯨꯡ 5 ꯇꯥꯔꯦꯕ꯫ ꯑꯗꯣ ꯉꯁꯤꯁꯦ ꯈꯤꯇꯪ, ꯑꯗꯣ ꯋꯦꯗꯔꯁꯨ ꯈꯤꯇꯪ ꯅꯨꯡꯉꯥꯏꯇꯦ꯫ ꯑꯗꯣ ꯌꯧꯔꯦ, ꯁꯤ ꯂꯩꯔꯦ꯫ ꯃꯅꯨꯡꯗ ꯆꯪꯉꯨꯔꯁꯤꯔꯣ? ꯆꯪꯉꯨꯔꯁꯤ꯫ ꯑꯗꯣ ꯄꯣꯠ ꯆꯩ ꯈꯔ ꯊꯣꯡꯅꯕ ꯏꯟꯖꯥꯡ ꯅꯥꯄꯤ, ꯇꯤꯜꯍꯧ ꯆꯅꯝ꯫ ꯑꯩꯈꯣꯏꯁꯦ ꯑꯃꯨꯛ ꯂꯩꯕꯗ ꯋꯤꯛ ꯑꯃ ꯅꯠꯇ꯭ꯔꯒ ꯑꯅꯤ ꯁꯤꯖꯤꯟꯅꯕ ꯌꯥꯅꯕ ꯂꯩꯕ꯫ ꯉꯁꯤꯁꯦ ꯈꯤꯇꯪ ꯊꯦꯡꯖꯤꯜꯂꯛꯑꯦ꯫ ꯄꯨꯡ 5ꯃꯨꯛ ꯇꯥꯔꯦ꯫ ꯑꯗꯣ ꯍꯧꯖꯤꯛ ꯋꯤꯟꯇꯔ ꯆꯪꯉꯛꯑꯕꯅꯤꯅ ꯌꯥꯝ ꯉꯟ ꯉꯟꯅ ꯃꯝꯃꯦꯕ ꯁꯤꯗꯗꯤ꯫ ꯌꯨꯝꯗ ꯃꯝꯕ ꯑꯗꯨꯃꯥꯏꯅ ꯃꯝꯃꯦ꯫ ꯑꯩꯅ ꯃꯃꯥꯡꯗ ꯍꯪꯒꯥꯝ ꯑꯗꯒꯤ ꯏꯟꯖꯥꯡ ꯅꯥꯄꯤ ꯈꯔ ꯂꯩꯔꯛꯄ ꯃꯐꯝꯗꯨꯅ ꯁꯨꯄꯔ ꯃꯥꯔꯀꯦꯠꯅꯦꯕ꯫ ꯁꯤꯁꯤꯅ ꯄꯨꯔꯥ ꯑꯣꯄꯟ ꯚꯦꯖꯤꯇꯦꯕꯜ ꯃꯥꯔꯀꯦꯠ꯫ ꯁꯤꯅ ꯍꯣꯡꯉꯦ, ꯄꯣꯠ ꯍꯣꯡꯕꯗꯤ ꯌꯥꯝ ꯍꯣꯡꯉꯦ ꯁꯤꯁꯤꯅ꯫ ꯑꯗꯨꯒ ꯑꯃꯗꯨꯅ ꯈꯔ ꯇꯥꯡꯉꯦ꯫ ꯉꯥ ꯀꯩꯀꯩꯁꯨ ꯌꯣꯜꯂꯦ꯫ ꯁꯤꯗ ꯁꯤ ꯐꯨꯗ ꯂꯩꯔꯦ꯫ ꯀꯩꯅꯣ ꯂꯩꯔꯦ꯫ ꯀꯔꯤꯕ ꯁꯤꯁꯦ? ꯁꯤꯁꯦ ꯀꯔꯤꯕ? ꯀꯔꯤ, ꯀꯔꯤ, ꯀꯔꯤ? ꯋꯥꯏꯈꯨ, ꯋꯥꯏꯈꯨ, ꯋꯥꯏꯈꯨꯁꯨ ꯂꯩꯔꯦ꯫ ꯂꯥꯏ ꯈꯔ ꯂꯩꯔꯦ꯫ ꯁꯛꯁꯦ ꯀꯩꯅꯣꯝ ꯇꯧꯗ꯭ꯔꯣ ꯃꯣꯏꯁꯦ? ꯁꯨꯝꯕ ꯍꯥꯏꯐꯦꯠ ꯃꯥꯟꯅꯕ ꯑꯃ ꯂꯩ꯫ ꯁꯤ ꯀꯣꯡꯒ꯭ꯔꯦꯡꯁꯤꯗꯤ ꯐꯖꯩꯌꯦ, ꯁꯤꯗꯤ꯫ ꯄꯤꯡꯒꯤꯅꯦ꯫ ꯄꯤꯡꯒꯤ ꯀꯣꯡꯒ꯭ꯔꯦꯡ꯫ ꯄꯤꯡꯀꯤ꯫ ꯌꯥꯝꯃꯦ, ꯕ꯭ꯔꯣꯀꯣꯂꯤ, ꯑꯗꯒꯤ ꯔꯦꯗꯤꯁ ꯑꯆꯧꯕ ꯌꯦꯡꯉꯣ꯫ ꯔꯥꯎꯟ ꯑꯃ ꯍꯥꯟꯅ ꯆꯠꯊꯣꯛꯑꯁꯦ, ꯑꯗꯨꯒ ꯑꯁꯤꯒꯤ ꯀꯩꯅꯣ꯫ ꯌꯦꯟꯗꯤ ꯁꯤꯗꯩ ꯂꯩꯕ ꯌꯥꯅꯤ꯫ ꯅꯪ ꯕ꯭ꯔꯦꯁ ꯄꯤꯁ ꯑꯣꯏꯅ ꯂꯩꯒꯦ ꯍꯥꯏꯔꯒ꯫ ꯋꯥꯔꯧ, ꯋꯥꯔꯧ꯫ ꯆꯦ, ꯑꯩ ꯆꯤꯟꯇꯥꯎꯁꯦ꯫ ꯌꯦꯟ ꯄꯥꯎ ꯈꯧꯀꯣ꯫ 8.5 ꯈꯛꯇꯪ꯫ ꯑꯣꯀꯦ, 1斤。 1斤。 1斤2块。 一个买和成本一样。 对，一样的。那你不是，那你一包买一包。 ꯉꯁꯤꯗꯤ ꯀꯦꯁꯂꯦꯁ ꯇꯧꯗ꯭ꯔꯦ꯫ 几次买一包。 ꯀꯦꯁ ꯑꯣꯏꯅ ꯇꯧꯔꯦ꯫ ꯑꯩꯗꯣ ꯀꯩꯅꯣꯗ ꯕꯦꯡꯗ ꯄꯩꯁꯥ ꯍꯥꯞꯆꯟꯕ ꯀꯥꯎꯔꯕ꯫ ꯑꯗꯨꯗꯨꯒꯤ ꯀꯦꯁ ꯑꯣꯏꯅ ꯇꯧꯔꯦ꯫ ꯑꯌꯥꯝꯕꯅ ꯃꯣꯏꯒꯤ ꯆꯤꯀꯟꯁꯦ, ꯑꯌꯥꯝꯕꯅ ꯆꯤꯀꯟꯁꯦ ꯐ꯭ꯔꯣꯖꯟ ꯑꯣꯏꯅ ꯇꯧꯋꯦꯕ ꯁꯤꯗꯗꯤ꯫ ꯂꯥꯏꯚ ꯆꯤꯀꯟ ꯌꯣꯟꯕ ꯖꯒꯥꯁꯨ ꯂꯩ, ꯑꯗꯣ ꯑꯌꯥꯝꯕꯅꯗꯤ ꯐ꯭ꯔꯣꯖꯟꯒꯤ ꯉꯥꯛꯇ ꯌꯣꯜꯂꯦ꯫ 多少钱？ 2块，2块5。 2块。 哎，这2块。 ꯀꯣꯕꯤ ꯐꯨꯜ꯫ ꯃꯣꯏꯗꯤꯀꯣ꯫ 哎，那个5块，那个7块12嘞。哎，2块8。 ꯃꯣꯏꯁꯤꯗꯤ꯫ ꯁꯤꯒꯤ, ꯁꯤꯗ ꯆꯠꯂꯤꯕ ꯁ꯭ꯇ꯭ꯔꯤꯠꯁꯦ, ꯁꯤ ꯁ꯭ꯇ꯭ꯔꯤꯠꯁꯤꯒ ꯍꯧꯖꯤꯛꯀꯤ ꯃꯅꯨꯡꯗ ꯍꯥꯏꯐꯦꯠ ꯆꯪꯉꯨꯕ ꯑꯗꯨ ꯃꯐꯝꯗꯣ ꯀꯩꯅꯣ ꯉꯥꯛꯇꯅꯦꯕ, ꯑꯩꯈꯣꯏꯒꯤ ꯑꯣꯄꯟꯗ ꯌꯣꯟꯕ ꯚꯦꯖꯤꯇꯦꯕꯜ ꯃꯥꯔꯀꯦꯠ ꯍꯥꯏꯇꯥꯔꯦ꯫ ꯏꯟꯖꯥꯡ ꯅꯥꯄꯤ, ꯁꯥ, ꯌꯦꯟ ꯂꯣꯏꯅ꯫ ꯂꯥꯛꯑꯣ ꯍꯥꯏ꯫ ꯂꯨꯄꯥ 10 10꯫ ꯑꯗꯣ ꯃꯣꯏꯁꯦ ꯂꯩꯕꯗ ꯇꯦꯁ ꯇꯧꯕ ꯌꯥꯏꯀꯣ? ꯌꯥꯏ꯫ ꯃꯣꯏ ꯀꯩꯝ ꯍꯥꯏꯗꯦꯕ, ꯇꯦꯁ ꯇꯧꯍꯜꯂꯦꯕ ꯑꯗꯨꯝ꯫ Can I have it? ꯍꯥꯎ ꯍꯥ꯫ ꯊꯨꯝꯃꯦ꯫ ꯁꯤꯗꯤ ꯃꯅꯝ ꯅꯨꯡꯁꯤꯔꯦꯍꯦ꯫ ꯌꯦꯟ ꯑꯆꯧꯕ ꯉꯥꯛꯇꯅꯦ ꯁꯤꯗꯤ꯫ ꯁꯤ ꯌꯦꯟꯂꯣ ꯁꯦ? 鸡肉嘛。 对，鸡叉骨，这也是，这也是。 ꯑꯅꯤꯃꯛ꯫ ꯕꯣꯔꯥꯗꯅꯦ, ꯕꯣꯔꯥꯗ꯫ ꯑꯣ꯫ ꯁꯤ ꯈꯔ ꯂꯧꯔꯁꯤ꯫ 这种11，五香一斤，五香的11一斤，这是2两的，这是10块一斤。这个五香的，这是2两，这个要多少钱呢？ 差不多10块的。 要10块钱的？热的哈。 ꯕꯣꯔꯥꯒꯤ ꯁ꯭ꯇꯥꯏꯜꯅꯦ ꯃꯣꯏꯁꯦ꯫ ꯌꯦꯟ ꯕꯣꯔꯥ꯫ 10块零2毛，10块，放点孜然。不用放辣椒吧？ 辣椒。 这一点。慢走哈。哎。 ꯅꯨꯃꯤꯠ ꯂꯩꯅꯦ ꯇꯣ꯫ ꯑꯁ, ꯃꯈꯜ ꯃꯌꯥꯝꯁꯦ ꯌꯦꯡꯉꯣ꯫ ꯃꯥꯏꯔꯦꯟ ꯃꯔꯨ꯫ ꯅꯨꯃꯤꯠ ꯂꯩ ꯌꯦꯡꯉꯣ꯫ ꯕꯛꯀꯦꯠ ꯕꯛꯀꯦꯠ ꯊꯝꯃꯤꯅꯦ ꯃꯣꯏ ꯅꯨꯃꯤꯠ ꯂꯩꯁꯦ꯫ ꯀꯩꯅꯣ ꯂꯩꯔꯦ, ꯃꯦꯗ ꯏꯟ ꯆꯥꯏꯅꯥ, ꯃꯣꯔꯦꯒꯤ ꯅꯨꯃꯤꯠ ꯂꯩ ꯃꯌꯥꯝꯗꯣ ꯂꯩꯔꯦ꯫ 这个多少钱？8块1块。 ꯊꯨꯝꯃꯦꯕ ꯃꯣꯏ ꯅꯨꯃꯤꯠ ꯂꯩꯁꯦ꯫ ꯊꯨꯝꯃꯦ꯫ 我刚量好碗，我在等他量好碗。 ꯊꯨꯝꯕꯩ ꯑꯣꯏꯔ ꯂꯥꯛꯑꯦ꯫ ꯆꯠꯂꯣ ꯁꯤꯗ꯫ ꯉꯁꯥꯏꯒꯤ ꯍꯪꯒꯥꯝ ꯑꯆꯧꯕꯗꯣ, ꯑꯁ, ꯂꯩꯒꯗꯕꯅꯦ꯫ ꯀꯩꯅꯣꯗꯤ ꯏꯁꯧ ꯂꯥꯡꯉꯤꯅꯦ꯫ ꯑꯩꯅ ꯍꯪꯒꯥꯝꯗꯣ ꯈꯔ ꯅꯩꯔꯦ, ꯑꯗꯨꯏꯅꯦ ꯃꯥ ꯀꯥꯞꯁꯤꯜꯂꯛꯏꯕ꯫ ꯍꯋꯥꯏ ꯃꯇꯣꯟ ꯌꯣꯜꯂꯦ ꯍꯥꯏꯕꯅꯦꯕ꯫ ꯑꯗ ꯍꯋꯥꯏ ꯃꯇꯣꯟꯗꯣ ꯊꯤꯔꯤꯅꯦ ꯑꯩ꯫ ꯁꯤꯗ ꯏꯃꯥꯟꯅꯕꯅ ꯍꯋꯥꯏ ꯃꯇꯣꯟ ꯌꯣꯜꯂꯦ ꯍꯥꯏꯔꯛꯑꯦꯕ, ꯑꯗꯣ ꯑꯩꯁꯦ ꯍꯋꯥꯏ ꯃꯇꯣꯟꯁꯦ ꯊꯤꯔꯤ꯫ ꯍꯋꯥꯏ ꯃꯇꯣꯟ ꯐꯪ ꯂꯩꯔꯦ꯫ ꯁꯤꯒꯤ ꯄꯔꯦꯡꯁꯦ, ꯁꯤ ꯄꯔꯦꯡꯁꯤꯅ ꯌꯦꯟ, ꯄꯣꯛ, ꯑꯗꯒꯤ ꯑꯗꯨꯝꯕ ꯌꯣꯟꯕ꯫ ꯑꯩꯈꯣꯏꯅ ꯅꯍꯥꯟ ꯅꯤꯉꯣꯜ ꯆꯥꯛꯀꯧꯕꯒꯤ ꯉꯥꯗꯣ, ꯑꯗꯨ ꯁꯤ ꯃꯐꯝꯁꯤꯗ ꯂꯩꯕꯅꯦꯕ꯫ ꯁꯤ ꯅꯦꯛꯁꯀꯤ ꯕ꯭ꯂꯣꯛꯁꯤꯗ ꯂꯩꯔꯦ꯫ ꯏꯟꯖꯥꯡ ꯅꯥꯄꯤ ꯈꯔ ꯂꯩꯒꯦ, ꯑꯗꯨꯒ ꯉꯁꯤꯗꯤ ꯉꯥ ꯂꯩꯔꯔꯣꯏ꯫ ꯐꯗꯤꯒꯣꯝ꯫ 这是什么？香葱。 ꯇꯤꯜꯍꯧ ꯃꯔꯨ ꯑꯅꯧꯕꯗꯣ ꯅꯠꯇ꯭ꯔꯣ ꯁꯦ? ꯃꯥꯅꯦ꯫ ꯇꯤꯜꯍꯧ꯫ 哎，这个一斤多少钱？ 这个6块。 6块。 哎，6块。 ꯐꯗꯤꯒꯣꯝ ꯑꯃ ꯂꯧꯔꯁꯤ꯫ ꯁꯤꯒ꯫ 香葱。一共给6块钱吧。 多少？ 这个5块，这个1块。 哦。6块吧。 还有别的吧？黄瓜要不要？6块。 6块。 6。 好嘞。菠菜要不要？小菠菜。 ꯌꯥꯔꯦꯗ꯫ 菠菜像那个生菜呢。 ꯄꯥꯟ ꯈꯔ ꯂꯩꯈꯤꯁꯤꯔꯥ? ꯌꯥꯕꯅꯦ, ꯄꯥꯟꯗꯣ ꯌꯥꯕꯅꯦ꯫ ꯍꯣꯡꯁꯨ ꯍꯣꯡꯕꯅꯦ꯫ ꯄꯥꯟ꯫ ꯁꯣꯝꯗꯁꯨ꯫ ꯃꯁꯔꯨꯝ, ꯁꯤꯟꯇꯥꯛꯀꯤ ꯃꯁꯔꯨꯝ꯫ ꯄꯥꯟ ꯈꯔ ꯂꯩꯈꯤꯁꯦ꯫ ꯑꯅꯧꯕ ꯑꯃ ꯆꯪꯉ ꯌꯦꯡꯉꯝꯃꯤ ꯏꯕꯥꯅꯤꯅ꯫ ꯀꯩꯅꯣ ꯇꯧꯋꯦ, ꯀꯔꯤ ꯄꯣꯠꯅꯣ ꯃꯥꯅ ꯂꯩꯔꯤꯁꯦ? ꯐꯣꯇꯣ ꯀꯦꯃꯦꯔꯥ ꯅꯨꯡ ꯇꯧꯔꯤ꯫ ꯃꯥꯁꯨ ꯂꯩꯈ꯭ꯔꯒꯦ ꯁꯤꯅꯦ ꯃꯥ ꯈꯜꯂꯤꯁꯦ꯫ 这两个吧。 哦，行啊。 ꯑꯗꯨ ꯑꯣꯏꯇꯥꯔꯗꯤ ꯇꯥꯡꯗꯣꯏꯅꯦ ꯃꯥꯏꯁꯦ꯫ ꯁꯤꯗꯤ ꯑꯐꯕꯁꯨ ꯑꯣꯏꯕꯅꯦ꯫ ꯍꯧꯖꯤꯛꯀꯤꯗꯣ ꯅꯪꯒꯤꯗꯣ ꯑꯐꯕ ꯉꯥꯛꯇ ꯅꯠꯇ꯭ꯔꯦ꯫ ꯀꯩꯅꯣ ꯑꯣꯏꯌꯦꯕ꯫ ꯐꯖꯕ ꯉꯥꯛꯇ ꯑꯣꯏꯔꯦ꯫ ꯉꯁꯤꯗꯤ ꯀꯦꯁꯂꯦꯁ ꯇꯧꯗ꯭ꯔꯦꯕ꯫ ꯑꯗꯣ ꯑꯌꯥꯝꯕꯅ ꯃꯣꯏꯒꯤ ꯁ꯭ꯇ꯭ꯔꯤꯠ ꯚꯦꯟꯗꯔꯁꯦ, ꯁꯤꯁꯦ ꯑꯌꯥꯝꯕꯅ ꯑꯂꯤꯄꯦꯒꯨꯝꯕ ꯀꯦꯁꯂꯦꯁ ꯑꯣꯏꯅ ꯄꯥꯝꯃꯦꯕ, ꯍꯥꯏꯗꯤ ꯄꯩꯁꯥ ꯍꯟꯗꯣꯛ ꯍꯟꯖꯤꯟ ꯇꯧꯕꯗ ꯃꯇꯝ ꯌꯥꯝ ꯃꯥꯡꯉꯤꯗꯅ꯫ ꯀꯦꯁ ꯅꯠꯇꯕꯗꯗꯤ ꯖꯁ ꯄꯩꯁꯥꯗꯣ ꯇ꯭ꯔꯥꯟꯁꯐꯔ, ꯃꯣꯏꯅ ꯑꯇꯥꯕ ꯄꯩꯁꯥꯗꯣ ꯗꯛ ꯗꯛ ꯇ꯭ꯔꯥꯟꯁꯐꯔ ꯇꯧꯔ ꯊꯝꯃꯝꯃꯤꯅ꯫ ꯑꯗꯨꯅ ꯑꯌꯥꯝꯕꯗꯤ ꯃꯣꯏꯁꯦ ꯀꯦꯁꯂꯦꯁ ꯄꯥꯝꯃꯦ꯫ ꯑꯗꯣ ꯑꯩ ꯉꯁꯤ ꯑꯦꯀꯥꯎꯟꯗ ꯀꯦꯁꯂꯦꯁꯀꯤꯗꯤ ꯌꯥꯝ ꯌꯥꯎꯔꯛꯇ꯭ꯔꯕꯅꯤꯅ ꯀꯦꯁꯇ ꯊꯤꯔꯦ꯫ ꯑꯩꯈꯣꯏ ꯉꯥ ꯂꯩꯐꯝꯗꯣ ꯁꯤ ꯂꯩꯔꯦ꯫ ꯁꯤꯗꯅꯦ ꯑꯩꯈꯣꯏ ꯉꯍꯥꯟ ꯉꯥ ꯂꯩꯔꯤꯁꯦ, ꯅꯤꯉꯣꯜ ꯆꯥꯛꯀꯧꯕꯒꯤ꯫ ꯁꯤꯒꯤ ꯄꯔꯦꯡ꯫ ꯂꯩꯔꯨꯁꯤꯗ꯫ ꯀꯣꯟꯅ ꯂꯩꯔꯁꯤ꯫ ꯉꯥ ꯆꯥꯅꯤꯡꯉꯦ ꯉꯁꯤ꯫ ꯀꯩ ꯉꯥꯅꯣ? ꯄꯣꯔꯣꯝ꯫ ꯀꯩꯅꯣꯅꯦ, ꯉꯀ꯭ꯔꯥ꯫ ꯑꯣ꯫ ꯉꯀ꯭ꯔꯥ꯫ ꯁꯤꯗꯩꯅꯦ ꯑꯩꯈꯣꯏ ꯉꯍꯥꯟ ꯅꯤꯉꯣꯜ ꯆꯥꯛꯀꯧꯕ ꯂꯩꯔꯤꯁꯦ꯫ 这个一斤多少钱？ 4块。 ꯍꯣꯡꯉꯦ ꯑꯗꯨꯗꯤ, ꯂꯨꯄꯥ 4 ꯈꯛꯇꯅꯦ꯫ ꯆꯤꯟꯗ꯫ ꯇꯥꯎꯊꯣꯛꯑꯁꯤꯔ ꯑꯃ ꯂꯧꯔꯒ? 6块。 6块。 ꯇꯔꯨꯛ꯫ 6꯫ ꯁꯤꯅ ꯈꯔ ꯇꯥꯡꯉꯦ꯫ 6.60꯫ ꯉꯥꯁꯦ ꯉꯁꯤ ꯆꯥꯅꯤꯡꯗꯦꯅ ꯇꯧꯕꯅꯤ꯫ ꯁꯤ ꯉꯥꯁꯦ ꯀꯩ ꯉꯥꯅꯣ? ꯄꯣꯔꯣꯝꯅꯦꯕ ꯑꯆꯧꯕ꯫ ꯀꯤ ꯍꯥꯏꯕ ꯁꯤꯗꯤ, ꯃꯔꯥꯡ ꯇꯨꯔꯥꯡ ꯇꯧꯋꯦ ꯍꯥꯏꯕ꯫ ꯄꯣꯔꯣꯝꯅꯦ, ꯄꯣꯔꯣꯝ꯫ ꯉꯁꯤꯗꯤ ꯉꯥꯁꯦ ꯂꯩꯔꯔꯣꯏꯒꯦ꯫ ꯉꯥ ꯍꯣꯡꯉꯦꯕ꯫ ꯆꯤꯟꯗ ꯀꯦꯖꯤ ꯃꯈꯥꯏꯗ ꯂꯨꯄꯥ ꯀꯩꯅꯣ ꯍꯥꯏꯕ, ꯂꯨꯄꯥ 6꯫ ꯇꯣꯇꯣꯏꯁꯦ ꯀꯃꯥꯏꯅ ꯆꯥꯖꯥꯠꯅꯣ ꯈꯪꯗꯦ ꯍꯥꯏꯕ꯫ ꯑꯗꯣ ꯆꯤꯟꯗ ꯂꯨꯄꯥ 6 ꯍꯥꯏꯁꯦ, ꯆꯤꯟ ꯑꯃ ꯍꯥꯏꯁꯦ ꯃꯣꯏ ꯀꯦꯖꯤ ꯃꯈꯥꯏ ꯑꯃꯅꯦꯕ꯫ ꯑꯗꯣ ꯀꯦꯖꯤ ꯃꯈꯥꯏ ꯑꯃꯗ ꯂꯨꯄꯥ 6 ꯄꯤꯕ, ꯏꯟꯗꯤꯌꯥ ꯄꯩꯁꯥꯗ ꯂꯨꯄꯥ 60꯫ ꯀꯦꯖꯤ ꯃꯈꯥꯏꯗ ꯂꯨꯄꯥ 60 ꯄꯤꯕ꯫ ꯌꯨꯝꯒꯗꯤ ꯍꯥꯏꯐꯦꯠ ꯃꯥꯟꯅꯕ ꯖꯥꯠꯅꯤꯗ ꯄꯩꯁꯥꯁꯦ ꯑꯗꯨꯝ꯫ ꯀꯦꯖꯤꯗ ꯂꯨꯄꯥ 12 ꯇꯥꯗꯣꯏꯅꯦ ꯃꯣꯏ ꯄꯩꯁꯥꯗ꯫ ꯏꯟꯗꯤꯌꯥ ꯄꯩꯁꯥꯗ 120꯫ ꯌꯨꯝꯒꯗꯤ ꯍꯥꯏꯐꯦꯠ ꯑꯗꯨꯝ ꯃꯥꯟꯅꯩ ꯉꯥ ꯃꯃꯜꯁꯦ꯫ ꯁꯤꯗ ꯑꯂꯨ, ꯇꯤꯜꯍꯧ, ꯆꯅꯝ ꯈꯔ ꯂꯩꯈꯤꯒꯦ꯫ ꯁꯤ ꯖꯒꯥꯁꯤꯁꯨ ꯁꯥ ꯌꯦꯟꯒꯤ ꯖꯒꯥꯅꯤ꯫ ꯁꯤꯗ ꯍꯥꯟꯅ ꯑꯝꯇ ꯍꯋꯥꯏ ꯃꯇꯣꯟ ꯌꯣꯟꯕ꯭ꯔꯥ ꯑꯝꯇ ꯌꯦꯡꯒꯦ, ꯑꯗꯨꯒ ꯂꯩꯔꯒꯦ꯫ ꯑꯌꯥꯝꯕꯅ ꯌꯨꯝꯗ ꯐꯪꯕ ꯏꯟꯖꯥꯡ ꯅꯥꯄꯤꯗꯣ ꯂꯣꯏ ꯐꯪꯉꯦ ꯁꯤꯗ ꯑꯌꯥꯝꯕ꯫ ꯎ ꯃꯣꯔꯣꯛ ꯐꯪꯉꯦ, ꯑꯗꯒꯤ ꯑꯌꯥꯝꯕ ꯂꯣꯏ ꯐꯪꯉꯦ ꯏꯟꯖꯥꯡ ꯅꯥꯄꯤꯗꯤ꯫ ꯑꯗꯨꯒ ꯈꯨꯊꯣꯡꯗꯤ ꯃꯥꯟꯅꯗꯕ, ꯃꯣꯏꯒꯤ ꯏꯟꯖꯥꯡ ꯈꯨꯊꯣꯡꯁꯤꯒ ꯑꯩꯈꯣꯏ ꯈꯨꯊꯣꯡꯁꯤꯒ꯫ ꯏꯟꯖꯥꯡ ꯅꯥꯄꯤ ꯐꯪꯕꯗꯤ ꯆꯞ ꯃꯥꯟꯅꯅ ꯐꯪꯉꯒ꯫ ꯍꯋꯥꯏ ꯃꯇꯣꯟꯗꯣ ꯃꯤ ꯂꯣꯏꯅꯃꯛꯇ ꯌꯥꯎꯔꯣꯏꯕ, ꯑꯩ ꯈꯪꯉꯦ ꯃꯥꯅ ꯍꯥꯏꯁꯦ꯫ ꯑꯁꯤꯗ ꯗꯨꯀꯥꯟꯗꯣ ꯂꯩꯇꯦꯕ꯫ ꯃꯌꯥꯏꯗ ꯇꯣꯉꯥꯟꯅ ꯒꯥꯔꯤꯗ ꯂꯥꯛꯄ ꯄꯣꯠꯅꯦꯕ ꯑꯗꯣ꯫ ꯁꯤꯗꯒꯤ ꯃꯤ ꯅꯠꯇꯦꯕ꯫ ꯑꯣ꯫ ꯒꯥꯔꯤꯗ ꯂꯥꯛꯑꯒ ꯊꯥꯔꯒ ꯊꯑꯣꯏꯅ ꯇꯨꯅꯤꯡꯈꯣꯛ ꯀꯩꯀꯩ ꯀꯩꯅꯣ ꯀꯩꯀꯩꯗꯣ ꯃꯤ ꯁꯤꯗ ꯐꯪꯗꯕꯈꯩꯗꯣ ꯄꯨꯈꯠꯂ ꯂꯥꯛꯄ꯫ ꯑꯗꯣ ꯏꯟꯖꯥꯡ ꯅꯥꯄꯤ ꯈꯔ ꯂꯩꯔꯦ꯫ ꯍꯧꯖꯤꯛ ꯇꯤꯜꯍꯧ, ꯆꯅꯝ, ꯑꯂꯨ, ꯁꯤꯡ ꯑꯗꯨꯒꯨꯝꯕ ꯈꯔ ꯂꯩꯒꯗ ꯋꯥꯠꯂꯤ꯫ ꯆꯅꯝꯁꯨ ꯂꯩꯔꯦ꯫ 这些多吗？多吗？就这些。 ꯀꯌꯥꯅꯣ? 16 ꯂꯣ ꯇꯥꯏꯁꯦ ꯃꯥꯏꯁꯦ? 16 ꯇꯥꯏ꯫ 16, 160꯫ ꯇꯤꯜꯍꯧꯗꯤ? ꯇꯤꯜꯍꯧ ꯂꯩꯗꯣꯏꯅꯦ꯫ ꯍꯥꯏꯌꯣ ꯑꯩꯒ꯫ 两个袋子。 ꯅꯪꯁꯨ ꯆꯅꯝ ꯀꯌꯥ ꯂꯧꯗꯣꯏꯅꯣ? ꯆꯅꯝꯁꯦ ꯆꯤꯟꯗ ꯀꯌꯥ ꯄꯤꯒꯦ? 一斤多少？ 给你2块5。 2块5。 2.5。 要圆葱吗？ 2斤。 2斤。 2 ꯆꯤꯟꯗꯤ ꯌꯥꯝꯃꯟꯗ꯭ꯔꯣ ꯅꯪꯁꯨ? ꯀꯤꯂꯣ ꯑꯃꯗꯤ? ꯆꯅꯝꯒꯨꯝꯕꯗꯤ ꯀꯨꯏꯅ ꯊꯝꯕ ꯌꯥꯏꯑꯕ꯫ 好的。 这是2斤。 好的。 圆葱要不要？ ꯇꯤꯜꯍꯧ꯫ ꯀꯩ ꯁꯤꯡ ꯂꯧꯗꯣꯏꯔꯣ? ꯁꯤꯡꯁꯨ ꯈꯔ ꯂꯧꯒꯗꯕꯅꯤ꯫ 圆葱在， ꯇꯤꯜꯍꯧꯁꯦ ꯀꯩ ꯑꯣꯏ? 圆葱在这儿。 ꯑꯣ꯫ ꯇꯤꯜꯍꯧꯁꯦ ꯅꯪ ꯀꯌꯥꯝ ꯂꯧꯒꯦ ꯍꯥꯏꯅꯣ? ꯑꯩꯁꯨ ꯈꯤꯇꯪ ꯇꯤꯜꯍꯧ ꯀꯌꯥꯝ ꯂꯧꯅꯤ꯫ ꯁꯤ ꯑꯂꯨꯁꯦ 160 ꯏꯟꯗꯤꯌꯥ ꯄꯩꯁꯥꯗ꯫ ꯁꯤ ꯀꯣꯕꯤꯁꯤꯅ ꯂꯨꯄꯥ, ꯏꯟꯗꯤꯌꯥ ꯄꯩꯁꯥ ꯂꯨꯄꯥ 25꯫ ꯈꯌꯥꯝ ꯂꯧꯒꯣ, ꯈꯌꯥꯝ ꯂꯧꯒꯣ꯫ ꯑꯗꯨꯗꯤ ꯆꯦꯔꯪ ꯑꯆꯧꯕ ꯑꯃ ꯂꯧꯔꯣ꯫ ꯑꯗꯨꯒ ꯁꯤꯒꯤ ꯄꯥꯟꯁꯤꯅ ꯂꯨꯄꯥ 120꯫ ꯄꯥꯟꯁꯤꯗꯤ ꯈꯔ ꯇꯥꯡꯕ ꯃꯥꯜꯂꯦꯀꯣ꯫ ꯁꯤ ꯆꯅꯝꯁꯦ ꯂꯨꯄꯥ 50ꯒꯤꯅꯤ꯫ 17。 17。 17。 还要别的吗？啊。圆葱、土豆、姜还有蒜是吧？姜是5块，蒜是5块。 16ꯅꯤꯅ꯫ ꯁꯤꯁꯤꯅ 20 ꯑꯃ ꯂꯩꯔꯦꯅ꯫ ꯋꯥꯟ ꯁꯤꯗ ꯋꯥꯟ, ꯇꯨ, 16ꯅꯦ ꯁꯤꯗ꯫ ꯃꯣꯏꯒꯤ ꯄ꯭ꯂꯥꯁꯇꯤꯛ ꯈꯨꯄꯨꯟꯁꯦ꯫ ꯇꯣ, ꯃꯣꯏ ꯄ꯭ꯂꯥꯁꯇꯤꯛ ꯁꯨꯃꯥꯏꯅ ꯄꯨꯜꯂꯛꯑꯦꯕ꯫ ꯁꯤ ꯄꯨꯜꯂꯛꯄꯁꯦ ꯄꯣꯠ ꯄꯨꯊꯣꯛ ꯄꯨꯁꯤꯟ ꯌꯥꯝ ꯐꯔꯛ ꯇꯥꯏꯌꯦꯕ꯫ ꯑꯗꯣ ꯑꯩꯈꯣꯏ ꯂꯧꯊꯣꯛꯑꯒ ꯑꯩꯈꯣꯏ ꯃꯅꯤꯄꯨꯔꯒꯤ ꯈꯨꯄꯨꯟꯗꯨꯅꯦ ꯑꯩꯈꯣꯏ ꯄꯨꯟꯗꯣꯏꯁꯦ꯫ ꯃꯅꯤꯄꯨꯔꯒꯤꯗꯤ ꯁꯤꯅꯤꯅ꯫ ꯇꯣ, ꯁꯤ ꯈꯨꯄꯨꯟꯁꯦ ꯌꯦꯡꯉꯣꯕ꯫ ꯁꯤ ꯀꯃꯥꯏꯅ ꯄꯨꯜꯂꯤꯅꯣꯕ ꯁꯤ ꯈꯨꯄꯨꯟꯁꯦ? ꯉꯁꯥꯏꯒꯤ ꯁꯤ ꯆꯪꯐꯝꯁꯦ, ꯁꯤ ꯆꯪꯐꯝꯁꯦ, ꯁꯤ ꯂꯣꯏ ꯂꯩꯔꯦ꯫ ꯑꯩꯈꯣꯏ, ꯑꯩ ꯉꯁꯥꯏ ꯂꯩꯔꯤ ꯃꯌꯥꯝꯗꯣ, ꯏꯟꯖꯥꯡ ꯅꯥꯄꯤ ꯀꯩꯀꯩ ꯂꯣꯏꯅ ꯌꯥꯝ ꯍꯣꯡꯅ ꯐꯪꯕ ꯍꯥꯏꯇꯥꯔꯦ꯫ ꯑꯗ ꯑꯌꯥꯝꯕꯅ ꯁꯤꯗꯩ ꯂꯩꯌꯦꯕ ꯑꯩꯈꯣꯏꯒꯤ ꯏꯟꯖꯥꯡ ꯅꯥꯄꯤ ꯂꯩꯕꯁꯦ꯫ ꯑꯗꯣ ꯐꯔꯛ ꯇꯥꯔꯒꯕꯨꯗꯤ, ꯆꯠꯊꯣꯛ ꯆꯠꯁꯤꯟ ꯐꯔꯛ ꯇꯥꯔꯒꯗꯤ ꯁꯨꯄꯔ ꯃꯥꯔꯀꯦꯠꯇ ꯂꯩꯔꯦ꯫ ꯑꯗꯣ ꯁꯤꯁꯤꯅ ꯈꯤꯇꯪ ꯂꯥꯞꯄ ꯍꯥꯏꯇꯥꯔꯦ꯫ ꯑꯗꯣ ꯉꯁꯤꯁꯦ ꯑꯩꯁꯦ ꯉꯟꯅꯁꯨ ꯂꯥꯛꯍꯧꯗ꯭ꯔꯕ꯫ ꯑꯗꯨꯅ ꯃꯝꯁꯤꯜꯂꯛꯑꯦ, ꯅꯨꯃꯤꯠ ꯇꯥꯔꯦ꯫ ꯀꯦꯝꯄꯁ ꯌꯧꯔꯦ꯫ ꯁꯤ ꯀꯦꯝꯄꯁꯀꯤ ꯒꯦꯠ꯫ ꯌꯥꯝꯗꯤ ꯌꯥꯝꯃꯦ ꯃꯅꯤꯄꯨꯔ꯫ See you guys in next Sunday. Bye. ꯑꯁ, ꯈꯨꯝꯖꯤꯟꯕ ꯌꯥꯗ꯭ꯔꯦ ꯉꯁꯤꯗꯤ꯫ Okay, see you guys.